ꯉꯁꯤꯗꯤ ꯑꯩꯈꯣꯏꯒꯤ ꯕꯜꯕ ꯍꯥꯏꯇꯥꯔꯦꯀꯣ, ꯕꯜꯕ ꯈꯔ ꯁꯨꯡꯉꯦ ꯍꯥꯏꯇꯥꯔꯦꯀꯣ꯫ ꯀꯥꯂꯦꯟꯒꯤ ꯑꯁꯥꯕꯁꯤꯗ ꯄꯦꯀꯦꯠ ꯑꯃꯠꯇ ꯆꯥꯕꯗ ꯍꯥꯏꯇꯥꯔꯦ, ꯌꯥꯝꯅ ꯍꯛꯆꯥꯡꯁꯨ ꯇꯦꯛꯈꯠꯀꯗꯕ, ꯏꯪꯁꯨ ꯏꯪꯊꯅꯕꯒꯤꯗꯃꯛꯇ ꯁꯨꯝ ꯌꯨꯝꯒꯤ ꯑꯣꯏꯅ ꯁꯦꯝꯖꯕꯅꯦ꯫ ꯑꯗꯣ ꯌꯥꯝꯅ ꯂꯥꯏꯕ ꯃꯑꯣꯡꯗ ꯔꯆꯅꯥ ꯄꯦꯀꯦꯠ ꯅꯤꯄꯥꯟꯒ ꯑꯩꯈꯣꯏꯒꯤ ꯄꯣꯂꯤꯊꯤꯟ ꯕꯦꯒ ꯃꯆꯥ, ꯄꯦꯀꯦꯠ ꯃꯆꯥ ꯍꯥꯏꯇꯥꯔꯦꯀꯣ, ꯃꯁꯤ ꯂꯨꯄꯥ 20ꯒ ꯆꯤꯅꯤ ꯈꯔꯒ, ꯏꯁꯤꯡ ꯑꯐꯕ ꯍꯥꯏꯇꯥꯔꯦꯀꯣ, ꯃꯁꯤꯒ ꯇꯧꯔꯒ ꯃꯤꯛꯁ ꯇꯧꯔꯒ ꯌꯥꯝ ꯂꯥꯏꯕ ꯃꯑꯣꯡꯗ ꯍꯛꯆꯥꯡ ꯁꯣꯛꯇꯅꯕꯁꯨ ꯑꯣꯏꯕ ꯃꯑꯣꯡꯗ ꯇꯧꯖꯕꯅꯦ꯫ ꯑꯩꯅ ꯇꯧꯔꯤꯕꯁꯤꯗꯤ ꯌꯥꯝ ꯅꯪꯅ ꯇꯧꯔꯦ ꯍꯥꯏꯇꯥꯔꯦꯀꯣ꯫ ꯕꯤꯖꯤꯅꯦꯁꯀꯤ ꯇꯥꯏꯞꯇ ꯇꯧꯒꯦ ꯍꯥꯏꯔꯒꯗꯤ ꯈꯤꯇꯪ ꯄꯩꯁꯥꯗꯤ ꯑꯗꯨꯝ ꯇꯣꯡꯒꯗꯕ ꯃꯁꯤ ꯁ꯭ꯇꯥꯏꯜ ꯍꯥꯏꯇꯥꯔꯦꯀꯣ꯫ ꯑꯗꯣ ꯑꯗꯨꯝ ꯇꯧꯕꯤꯕ ꯌꯥꯏ꯫ ꯑꯩꯈꯣꯏꯒꯤ ꯅꯍꯥꯁꯤꯡꯅ ꯍꯥꯏꯇꯥꯔꯦ, ꯅꯨꯄꯤ ꯑꯣꯏꯁꯅꯨ, ꯅꯨꯄꯥ ꯑꯣꯏꯁꯅꯨ, ꯏꯃꯨꯡ ꯑꯃꯗ ꯑꯗꯨꯝ ꯑꯌꯥꯝꯕꯅ ꯐ꯭ꯔꯤꯖꯁꯦ ꯂꯣꯏ ꯂꯩꯅꯕꯅꯤꯅ ꯐ꯭ꯔꯤꯖꯇ ꯑꯗꯨꯝ ꯍꯥꯞꯄꯒ ꯍꯥꯏꯇꯥꯔꯦꯀꯣ, ꯑꯗꯨꯝ ꯌꯣꯟꯕ ꯈꯣꯠꯄꯒꯤ ꯌꯥꯕꯒꯤ ꯀꯟꯗꯤꯁꯟꯗꯨꯁꯨ ꯑꯗꯨꯝ ꯂꯩꯒꯅꯤ ꯍꯥꯏꯇꯥꯔꯦꯀꯣ꯫ ꯌꯥꯝ ꯂꯥꯏꯕ ꯃꯑꯣꯡꯗ ꯄꯩꯁꯥ ꯌꯥꯝ ꯂꯥꯏꯅ ꯇꯥꯟꯕꯁꯨ ꯌꯥꯏ꯫ ꯑꯗꯣ ꯑꯩꯒꯤꯁꯤꯗꯤ ꯌꯨꯝꯒꯤ ꯑꯣꯏꯅ ꯁꯨꯝ ꯁꯤꯖꯤꯟꯅꯕ, ꯊꯕꯛ ꯏꯪꯈꯥꯡ ꯁꯨꯔꯨꯕꯒꯤ ꯄꯦꯀꯦꯠ ꯑꯃ ꯁꯨꯝ ꯆꯥꯔ ꯈꯣꯠꯂꯒ ꯍꯛꯆꯥꯡ ꯇꯦꯛꯈꯠꯅꯕꯒꯤ ꯁꯨꯝ ꯇꯧꯖꯕꯅꯦ ꯍꯥꯏꯇꯥꯔꯦ, ꯌꯥꯝ ꯂꯥꯏꯕ ꯃꯑꯣꯡꯗ꯫ ꯑꯗꯣ ꯑꯩꯒꯤ ꯄ꯭ꯔꯣꯁꯦꯁꯁꯦ ꯃꯁꯤ ꯌꯥꯝꯅ ꯑꯩꯈꯣꯏꯒꯤ ꯃꯁꯤꯗ ꯈꯤꯇꯪ ꯁꯦꯝꯗꯣꯛ ꯁꯥꯗꯣꯛꯑꯒ ꯍꯥꯏꯇꯥꯔꯦꯀꯣ, ꯑꯗꯨꯝ ꯀꯔꯕꯥꯔ ꯍꯥꯏꯇꯥꯔꯦ, ꯕꯤꯖꯤꯅꯦꯁ ꯃꯆꯥ ꯑꯃ ꯑꯗꯨꯝ ꯍꯧꯗꯣꯛꯄꯗ ꯑꯗꯨꯝ, ꯍꯥꯏꯗꯤ ꯑꯁꯥꯕ ꯃꯇꯝꯒꯤ ꯇꯥꯏꯃꯤꯡꯁꯦ ꯑꯗꯨꯝ ꯁꯥꯡꯕꯅꯤꯅ, ꯑꯗꯩ ꯁ꯭ꯀꯨꯜꯗ ꯈꯪꯗꯦ, ꯀꯣꯂꯦꯖꯇ ꯈꯪꯗꯦ, then ꯃꯤ ꯇꯤꯟꯕ ꯖꯒꯥ ꯈꯪꯗꯦ, ꯑꯗꯨꯝ ꯊꯥꯕ ꯌꯥꯏꯀꯣ꯫ ꯑꯗꯨꯝ ꯂꯧꯔꯗꯕꯅꯦꯕꯀꯣ, ꯁꯨꯝ ꯋꯥꯏꯟꯒꯤ ꯑꯣꯏꯅ ꯍꯥꯏꯇꯥꯔꯦ, ꯒꯥꯔꯤ ꯃꯆꯥ ꯑꯃꯗ ꯍꯥꯞꯄꯒꯁꯨ ꯑꯗꯨꯝ ꯇꯧꯕ ꯌꯥꯕ ꯀꯔꯕꯥꯔ ꯍꯥꯏꯇꯥꯔꯦ꯫ ꯇꯟꯕꯨ ꯇꯟꯗ꯭ꯔꯒꯗꯤ ꯊꯕꯛꯀꯤ ꯊꯕꯛ ꯉꯥꯛꯇꯅꯤ꯫ ꯑꯩꯈꯣꯏꯒꯤ ꯍꯣꯠꯅꯕ ꯇꯟꯕꯗꯤ ꯌꯥꯗꯦ ꯍꯥꯏꯇꯥꯔꯦꯀꯣ, ꯃꯁꯤꯒꯤ ꯋꯥꯈꯜꯂꯣꯟꯗꯅꯦ꯫ ꯑꯗꯣ ꯌꯥꯝ ꯁꯨꯝ ꯌꯦꯡꯃꯤꯟꯅꯁꯦ, ꯌꯥꯝ ꯂꯥꯏꯕ ꯃꯑꯣꯡꯗ ꯇꯧꯖꯕꯅꯦ꯫ ꯑꯗꯣ ꯑꯩꯅ ꯉꯁꯤꯒꯤ ꯄ꯭ꯂꯥꯁꯇꯤꯛꯀꯤ ꯃꯥꯒꯤ ꯀꯩꯅꯣꯁꯦ ꯇꯥꯏꯠ ꯇꯧꯔꯤꯁꯦ, ꯍꯤꯠ ꯁꯤꯂꯔꯅ ꯃꯦꯆꯤꯟ ꯂꯩꯌꯦꯕꯀꯣ, ꯃꯆꯥ ꯃꯆꯥ, ꯑꯍꯣꯡꯕꯁꯨ ꯂꯩ, ꯑꯇꯥꯡꯕꯁꯨ ꯂꯩ꯫ ꯑꯗꯨ ꯍꯤꯠ ꯁꯤꯂꯔꯁꯦ ꯂꯩꯇꯕꯅ ꯃꯔꯝ ꯑꯣꯏꯔꯒ ꯇꯦꯟꯁꯥꯔꯤꯒꯤ ꯃꯌꯥ ꯍꯥꯏꯇꯥꯔꯦ, ꯔꯦꯇꯤ ꯍꯥꯏꯒꯗ꯭ꯔꯥ, ꯃꯁꯤꯅ ꯑꯗꯨꯝ ꯌꯥꯝ ꯂꯥꯏꯕ ꯃꯑꯣꯡꯗ ꯇꯧꯕꯅꯦ ꯍꯥꯏꯇꯥꯔꯦ꯫ ꯃꯁꯤꯁꯨ ꯑꯗꯨꯝ ꯌꯥꯗꯤ ꯌꯥꯏ, ꯑꯗꯨꯒ ꯈꯤꯇꯪ ꯕꯤꯖꯤꯅꯦꯁ ꯂꯥꯏꯟꯗ ꯍꯥꯏꯗꯤ ꯄꯩꯁꯥꯁꯦ ꯇꯥꯜꯂꯒꯦ ꯈꯟ ꯇꯥꯔꯒꯗꯤ ꯍꯤꯠ ꯁꯤꯂꯔ ꯑꯍꯣꯡꯕ ꯑꯃ ꯍꯥꯏꯇꯥꯔꯦꯀꯣ, ꯂꯩꯕꯤꯔꯒꯁꯨ ꯑꯗꯨꯝ ꯇꯧꯕ ꯌꯥꯏꯀꯣ꯫ ꯁꯨꯃꯥꯏꯅ ꯑꯩꯒꯤꯅ ꯇꯧꯕꯁꯤꯗꯤ ꯈꯤꯇꯪ ꯆꯥꯏꯊꯣꯛ ꯆꯥꯏꯁꯤꯟ, ꯀꯔꯤ ꯍꯥꯏꯇꯥꯔꯦ, ꯈꯤꯇꯪ ꯃꯁꯥ ꯅꯥꯟꯖꯗ꯭ꯔꯦ ꯍꯥꯏꯇꯥꯔꯦꯀꯣ꯫ ꯑꯗꯨꯕꯨ ꯁꯤꯗꯤ ꯌꯥꯅ ꯌꯥꯅꯕ ꯁꯨꯝ ꯇꯧꯕꯅꯤ, ꯌꯨꯝꯒꯤ ꯁꯨꯝ ꯁꯤꯖꯤꯟꯅꯕꯒꯤ ꯍꯥꯏꯇꯥꯔꯦ꯫ ꯑꯗꯨꯒ ꯃꯥꯔꯀꯦꯠꯇ ꯅꯠꯇ꯭ꯔꯒ ꯁꯦ ꯑꯩꯈꯣꯏꯒꯤ ꯌꯣꯟꯕꯒꯤ ꯍꯥꯏꯇꯥꯔꯦ, ꯕꯤꯖꯤꯅꯦꯁ ꯂꯥꯏꯟꯗ ꯆꯪꯉꯒꯦ ꯍꯥꯏꯇꯥꯔꯦ, ꯇꯔꯨ ꯇꯅꯥꯟꯅ ꯇꯧꯕ ꯑꯃꯁꯨ ꯗꯔꯀꯥꯔ ꯂꯩ꯫ ꯑꯗꯨꯒ ꯈꯤꯇꯪ ꯏꯟꯚꯦꯁ ꯇꯧꯕ ꯍꯥꯏꯇꯥꯔꯦꯀꯣ, ꯌꯥꯝꯕ ꯌꯥꯝꯗꯕ ꯄꯩꯁꯥ ꯈꯔ ꯊꯥꯗꯔꯒ ꯇꯔꯨ ꯇꯅꯥꯟꯅꯁꯨ ꯇꯧꯕ, ꯌꯥꯝ ꯍꯥꯏꯖꯤꯅꯤꯛ ꯑꯣꯏꯕ ꯃꯑꯣꯡꯗ ꯍꯥꯏꯇꯥꯔꯦꯀꯣ, ꯃꯌꯥꯝꯗ ꯁꯨꯝ, ꯃꯌꯥꯝꯒꯤꯁꯨ ꯁꯦꯕꯥ ꯇꯧꯕ ꯍꯥꯏꯇꯥꯔꯦ, ꯑꯔꯥꯝ ꯈꯧꯔꯥꯡꯕ ꯀꯣꯛꯍꯟꯕ, ꯄꯩꯁꯥꯁꯨ ꯐꯪꯕ ꯑꯗꯨꯝ ꯇꯧꯕ ꯌꯥꯏꯀꯣ꯫ ꯑꯗꯣ ꯑꯩꯒꯤꯁꯤꯗꯤ ꯌꯥꯝ ꯂꯥꯏꯕ ꯃꯑꯣꯡꯗ ꯁꯨꯃꯥꯏꯅ ꯇꯧꯕ ꯌꯥꯏ ꯍꯥꯏꯕꯗꯨꯃꯛ ꯖꯁ ꯎꯠꯆꯕꯅꯦ ꯍꯥꯏꯖꯕ ꯇꯥꯔꯦ꯫ ꯑꯗꯨ ꯃꯌꯥꯝ ꯁꯨꯝ ꯌꯦꯡꯃꯤꯟꯅꯁꯦ꯫ ꯑꯗꯣ ꯔꯁꯅꯥ ꯄꯦꯀꯦꯠ ꯑꯃꯅ ꯊꯛꯄ ꯌꯥꯕ ꯍꯥꯏꯕ ꯇꯥꯔꯦꯀꯣ, ꯃꯁꯤ ꯒ꯭ꯂꯥꯁ ꯃꯆꯥ, ꯗꯤꯁꯄꯣ ꯒ꯭ꯂꯥꯁ ꯍꯥꯏꯇꯥꯔꯦꯀꯣ, ꯃꯗꯨ 10ꯗꯤ ꯌꯥꯏꯌꯦꯅꯗꯤ ꯃꯣꯏ ꯀꯝꯄꯦꯅꯤ ꯁꯥꯏꯠꯇꯒꯤꯗꯤ ꯏꯔꯛꯄꯅꯦꯕꯀꯣ꯫ ꯑꯗꯣ ꯑꯩꯈꯣꯏꯅ ꯁꯨꯝ ꯌꯨꯝꯒꯤ ꯀꯩꯒꯤ ꯁꯨꯝ ꯁꯤꯖꯤꯟꯅꯕꯒꯤ ꯍꯥꯏ ꯇꯥꯔꯒꯗꯤ ꯒ꯭ꯂꯥꯁ ꯃꯉꯥꯒꯨꯝꯕ ꯊꯣꯛꯍꯜꯂꯒꯁꯨ ꯑꯗꯨꯝ ꯇꯧꯕ ꯌꯥꯏꯀꯣ꯫ ꯑꯗꯩ ꯌꯣꯟꯕꯒꯤ ꯑꯣꯏꯇꯥꯔꯒꯁꯨ ꯃꯉꯥꯒꯨꯝꯕ ꯑꯗꯨꯝ ꯊꯣꯛꯍꯟꯕꯁꯨ ꯀꯩꯁꯨ ꯀꯥꯏꯗꯦ꯫ 10 ꯊꯣꯛꯑꯒꯗꯤ ꯈꯤꯇꯪ ꯃꯍꯥꯎꯗꯣ ꯈꯤꯇꯪ ꯋꯥꯠꯄꯁꯨ ꯌꯥꯏꯀꯣ꯫ ꯃꯣꯏꯅꯗꯤ 10 ꯑꯗꯨꯝ ꯌꯥꯏ ꯍꯥꯏꯗꯤ ꯏꯔꯦ꯫ ꯑꯩꯅ ꯁꯨꯝ ꯇꯦꯁ ꯇꯧꯕ ꯃꯇꯝꯗꯗꯤ ꯈꯤꯇꯪ ꯆꯝꯂꯞꯅ ꯈꯤꯇꯪ ꯑꯣꯏꯌꯦꯕ꯫ ꯑꯗꯨꯅ ꯈꯤꯇꯪ ꯅꯪꯁꯨ ꯅꯪꯕ ꯃꯑꯣꯡꯗ ꯑꯗꯨꯝ ꯇꯧꯕꯤꯕ ꯌꯥꯏ꯫ ꯃꯉꯥꯒꯨꯝꯕ ꯊꯣꯛꯍꯜꯂꯒꯁꯨ ꯑꯗꯨꯝ ꯌꯥꯝꯅ ꯑꯩꯈꯣꯏꯒꯤ ꯑꯍꯥꯎꯕ ꯃꯑꯣꯡꯗ ꯍꯥꯏꯇꯥꯔꯦꯀꯣ, ꯍꯛꯆꯥꯡꯗ ꯁꯣꯛꯇꯕ, ꯍꯥꯎꯁꯨ ꯍꯥꯎꯕ ꯃꯑꯣꯡꯗ ꯑꯗꯨꯝ ꯇꯧꯕꯤꯕ ꯌꯥꯏ꯫ ꯑꯗꯨ ꯄꯩꯁꯥꯒꯤꯗꯤ ꯇꯥꯟꯒꯦ ꯈꯜꯂꯒꯗꯤ ꯑꯗꯨꯝ ꯊꯕꯛꯀꯤ ꯊꯕꯛ ꯉꯥꯛꯇꯅꯦ꯫ ꯇꯟꯕꯁꯤꯃꯗꯤ ꯌꯥꯎꯕ ꯁꯨꯡꯌꯥ ꯌꯥꯗ꯭ꯔꯦ꯫ ꯇꯟꯕꯨ ꯇꯟꯗ꯭ꯔꯒꯗꯤ ꯊꯕꯛꯀꯤ ꯊꯕꯛ ꯉꯥꯛꯇꯅꯦ꯫ ꯕꯂꯞ ꯁꯨꯡꯕ ꯌꯥꯏ, ꯑꯥꯏꯁ ꯀ꯭ꯔꯤꯝ ꯁꯥꯕ ꯌꯥꯏ, ꯇꯧꯕ ꯌꯥꯕ ꯃꯌꯥꯝ ꯌꯥꯈ꯭ꯔꯦꯀꯣ꯫ ꯑꯗꯩ ꯃꯇꯝ ꯃꯇꯝꯒꯤ ꯄꯨꯊꯣꯛꯄ ꯌꯥꯕ, ꯇꯧꯕ ꯌꯥꯕ ꯀꯔꯕꯥꯔ ꯃꯆꯥ ꯃꯆꯥ ꯍꯥꯏꯇꯥꯔꯦꯀꯣ, ꯑꯗꯨꯝ ꯑꯁꯤꯁꯨ ꯑꯗꯨꯝ ꯇꯧꯕ ꯌꯥꯏ꯫ ꯑꯗꯨ ꯇꯟꯕ ꯍꯥꯏꯕꯁꯤꯃꯗꯤ ꯁꯨꯡꯌꯥ ꯌꯥꯗ꯭ꯔꯦ꯫ ꯇꯟꯕꯨ ꯇꯟꯗ꯭ꯔꯕ ꯊꯕꯛꯀꯤ ꯊꯕꯛ ꯉꯥꯛꯇꯅꯦ꯫ ꯑꯗꯨꯅ ꯇꯟꯕ ꯁꯨꯡꯌꯥ ꯌꯥꯗꯦ꯫ ꯑꯩꯈꯣꯏꯅ ꯅꯍꯥ ꯑꯣꯏꯔꯤꯉꯩꯗ ꯇꯨꯡꯒꯤ ꯑꯣꯏꯕ ꯍꯥꯏꯇꯥꯔꯦꯀꯣ, ꯅꯣꯂꯦꯖ ꯈꯪꯗꯦ, ꯑꯗꯒꯤ then ꯑꯩꯈꯣꯏꯒꯤ ꯃꯍꯩ ꯃꯁꯤꯡꯕꯨ ꯈꯪꯗꯦ, ꯑꯩꯈꯣꯏꯒꯤ ꯁꯦꯟꯃꯤꯠꯂꯣꯟꯒꯤ ꯑꯣꯏꯕ ꯐꯒꯠꯅꯅꯕꯒꯤꯗꯃꯛꯇ ꯂꯥꯏꯟ ꯃꯌꯥꯝ ꯑꯃ ꯂꯩꯈ꯭ꯔꯦꯕꯀꯣ꯫ ꯃꯁꯤꯗ ꯑꯩꯒꯤ ꯆꯥꯟꯅꯕ ꯆꯥꯟꯅꯗꯕ ꯑꯗꯨꯅ ꯇꯣꯉꯥꯟꯕ ꯑꯃ ꯂꯩꯖꯈ꯭ꯔꯦꯀꯣ꯫ ꯑꯗꯨꯕꯨ ꯇ꯭ꯔꯥꯏ ꯇꯧꯗꯕꯗꯤ ꯌꯥꯗꯦꯗꯅ꯫ ꯇ꯭ꯔꯥꯏ ꯇꯧꯔꯀꯥꯟꯗ ꯑꯩ ꯁꯤꯁꯤꯃ ꯅꯨꯡꯉꯥꯏ ꯅꯨꯡꯉꯥꯏꯇꯦ ꯍꯥꯏꯕꯗꯨꯗꯤ ꯏꯁꯥꯅ ꯈꯪꯖꯔꯛꯀꯗꯕꯅꯦꯕ꯫ ꯑꯗꯨ ꯌꯥꯔꯤꯉꯩꯗꯤ ꯑꯩꯈꯣꯏꯒꯤ ꯍꯩꯍꯧꯅꯕ ꯍꯣꯠꯅꯍꯧꯒꯗꯕ ꯅꯍꯥ ꯑꯣꯏꯔꯤꯉꯩꯗ ꯍꯥꯏꯇꯥꯔꯦ꯫ ꯑꯗꯣ ꯈꯤꯇꯪ ꯆꯍꯤ ꯌꯥꯝꯁꯤꯟꯈ꯭ꯔ ꯇꯥꯔꯗꯤ ꯇꯟꯊꯔꯛꯄ ꯍꯥꯏꯕ ꯑꯃꯁꯨ ꯂꯩ, then ꯃꯤꯅꯁꯨ ꯄꯥꯝꯃꯛꯑꯣꯏꯀꯣ꯫ ꯑꯗꯨꯒꯨꯝꯕ ꯃꯌꯥꯝ ꯑꯃꯁꯨ ꯂꯩꯈ꯭ꯔꯦ ꯍꯥꯏꯇꯥꯔꯦ꯫ ꯑꯗꯨ ꯅꯍꯥ ꯑꯣꯏꯔꯤꯉꯩꯁꯦ ꯇꯥꯟꯕ ꯌꯥꯕ ꯃꯍꯩ ꯃꯁꯤꯡ ꯍꯥꯏꯇꯥꯔꯦ, ꯍꯣꯠꯅꯕ ꯌꯥꯕ ꯉꯩꯁꯦ ꯌꯥꯔꯤꯉꯩꯗꯤ ꯍꯣꯠꯅꯍꯧꯅꯕ ꯍꯥꯏꯇꯥꯔꯦꯀꯣ꯫ ꯃꯁꯤ ꯑꯩ ꯁꯥꯏꯠꯇꯒꯤ ꯑꯗꯨꯝ ꯊꯝꯖꯒꯦ꯫ ꯐ꯭ꯔꯤꯖꯁꯦ ꯈꯤꯇꯪꯗꯤ ꯃꯣꯠꯇꯤ ꯃꯣꯠꯂꯦꯀꯣ, ꯃꯌꯥꯝ ꯅꯣꯛꯅꯕꯤꯕ ꯌꯥꯗꯦ꯫ ꯑꯗꯣ ꯁꯤꯜ ꯂꯣꯏꯔꯕ ꯕꯜꯕ ꯄꯦꯀꯦꯠꯁꯤꯡꯁꯦ ꯑꯩꯈꯣꯏꯒꯤ ꯐ꯭ꯔꯤꯖꯁꯤꯗ ꯍꯥꯞꯆꯤꯟꯕꯤꯔꯒ, ꯑꯗ ꯄꯨꯡ 2 ꯃꯈꯥꯏ ꯑꯃ ꯁꯨꯝ ꯊꯝꯕ ꯑꯗꯨꯝ ꯁꯤꯖꯤꯟꯅꯕ ꯑꯗꯨꯝ ꯌꯥꯗꯣꯏꯅꯤ, ꯆꯥꯕ ꯑꯗꯨꯝ ꯌꯥꯗꯣꯏꯅꯤ, ꯌꯣꯟꯕ ꯑꯗꯨꯝ ꯌꯥꯗꯣꯏꯅꯤꯀꯣ꯫ ꯃꯌꯥꯝ ꯌꯣꯟꯕꯤꯒꯦꯁꯨ ꯌꯥꯔꯦ, ꯑꯗꯨꯝ ꯁꯨꯃꯥꯏꯅ ꯌꯥꯝ ꯂꯥꯏꯕ ꯃꯑꯣꯡꯗ ꯄꯩꯁꯥ ꯇꯥꯟꯒꯦꯁꯨ ꯌꯥꯔꯦ, ꯌꯨꯝꯒꯤꯁꯨ ꯁꯤꯖꯤꯟꯅꯒꯦꯁꯨ ꯌꯥꯔꯦꯀꯣ꯫ ꯁꯨꯃꯥꯏꯅ ꯑꯗꯨꯝ ꯍꯣꯠꯅꯕꯕꯨ ꯇꯟꯗ꯭ꯔꯕ, ꯇꯟꯕꯨ ꯇꯟꯗ꯭ꯔ ꯊꯕꯛꯀꯤ ꯊꯕꯛ ꯉꯥꯛꯇꯅꯤ ꯍꯥꯏꯕꯗꯨꯅꯤ ꯑꯩ ꯃꯌꯥꯝꯗ ꯁꯨꯝ ꯊꯝꯖꯅꯤꯡꯉꯤꯁꯦ꯫ Thank you so.